ꯅꯥꯀꯜ ꯑꯃꯔꯣꯝꯗ, ꯅꯤꯡꯊꯧꯈꯣꯡ ꯈꯥ ꯈꯨꯅꯧꯒꯤ ꯃꯅꯤꯡꯗ ꯀꯨꯀꯤ ꯈꯨꯠꯂꯥꯏ ꯄꯥꯏꯕꯁꯤꯡꯅ ꯃꯄꯥ ꯃꯆꯥ ꯌꯥꯎꯅ ꯃꯤꯑꯣꯏ ꯃꯔꯤ ꯇꯝꯊꯤꯅ ꯍꯥꯠꯂꯝꯕ ꯑꯗꯨꯒꯤ ꯃꯇꯥꯡꯗ ꯅꯤꯡꯊꯧꯈꯣꯡ ꯃꯤꯌꯥꯝꯒꯤ ꯑꯣꯏꯕ ꯃꯤꯐꯝ ꯑꯃ ꯉꯁꯤ ꯅꯤꯡꯊꯧꯈꯣꯡ ꯍꯥꯌꯔ ꯁꯦꯀꯦꯟꯗꯔꯤ ꯒ꯭ꯔꯥꯎꯟꯗ ꯄꯥꯡꯊꯣꯛꯂꯕ ꯃꯇꯨꯡ, ꯃꯤꯁꯤ ꯑꯁꯤꯒ ꯃꯔꯤ ꯂꯩꯅꯅ ꯖꯣꯏꯟꯠ ꯑꯦꯛꯁꯟ ꯀꯃꯤꯇꯤ, JAC ꯑꯃ ꯁꯦꯝꯈ꯭ꯔꯦ꯫ JAC on brutal killing on four civilian at ꯅꯤꯡꯊꯧꯈꯣꯡ ꯈꯥ ꯈꯨꯅꯧ by Kuki-Zo narco terrorist ꯍꯥꯏꯅ ꯃꯤꯡꯊꯣꯟꯕ JACꯒꯤ ꯀꯣꯟꯚꯦꯅꯔ RK ꯇꯣꯝꯕꯤꯁꯅꯥꯅ ꯇꯣꯝ TVꯗ ꯍꯥꯏ, ꯂꯩꯈꯤꯗ꯭ꯔꯕ ꯃꯤꯑꯣꯏ ꯃꯔꯤꯒꯤ ꯊꯋꯥꯏ ꯌꯥꯎꯗ꯭ꯔꯕ ꯍꯛꯆꯥꯡ ꯂꯩꯉꯥꯛꯀ ꯌꯥꯅꯕ ꯑꯃ ꯄꯨꯔꯛꯇ꯭ꯔꯤꯕ ꯐꯥꯎꯕ ꯂꯧꯈꯤꯔꯣꯏ꯫ ꯄꯨꯡ 24ꯒꯤ ꯃꯅꯨꯡꯗ ꯁꯤꯈ ꯔꯦꯖꯤꯃꯦꯟꯠꯀꯤ ꯄꯔꯁꯣꯅꯦꯜꯁꯤꯡꯅ ꯃꯤꯍꯥꯠꯄꯁꯤꯡ ꯄꯨꯊꯣꯛꯀꯗꯕꯅꯤ꯫ ꯁꯤꯈ ꯔꯦꯖꯤꯃꯦꯟꯠ ꯑꯃꯗꯤ ꯁꯦꯟꯇ꯭ꯔꯦꯜ ꯐꯣꯔꯁꯁꯤꯡ ꯅꯤꯡꯊꯧꯈꯣꯡꯗꯒꯤ ꯂꯧꯊꯣꯛꯂꯒ ꯁ꯭ꯇꯦꯠ ꯐꯣꯔꯁ ꯑꯣꯏꯅ ꯊꯝꯒꯗꯕꯅꯤ, ꯅꯠꯇ꯭ꯔꯕꯗꯤ ꯑꯀꯟꯕ ꯈꯣꯡꯖꯪ ꯆꯪꯁꯤꯟꯒꯅꯤ ꯍꯥꯏꯅ ꯃꯍꯥꯛꯅ ꯃꯈꯥ ꯇꯥꯈꯤ꯫ ꯁꯦꯟꯇ꯭ꯔꯦꯜ ꯐꯣꯔꯁꯁꯤꯡꯅ ꯗꯤꯄ꯭ꯂꯣꯏ ꯇꯧꯕꯤꯔꯤ, ꯉꯥꯛ ꯁꯦꯟꯕꯤꯔꯤ ꯍꯥꯏꯕꯒꯤꯗꯃꯛꯇ ꯑꯩꯈꯣꯏꯒꯤ ꯃꯤꯆꯝ ꯄ꯭ꯔꯖꯥꯁꯤꯡ ꯑꯁꯤ ꯅꯤꯡꯍꯟꯅꯕ ꯂꯩꯇꯅ ꯆꯠꯆꯔꯨꯕꯅꯦꯕ꯫ ꯑꯗꯨꯕꯨ ꯑꯣꯟꯅ ꯇꯩꯅꯕꯗ ꯑꯩꯈꯣꯏꯕꯨ ꯉꯥꯛꯄꯤꯕꯒꯤ ꯃꯍꯨꯠꯇ ꯑꯩꯈꯣꯏ ꯍꯥꯠꯅꯅꯕ ꯁꯤꯜꯂꯝꯃꯕꯅꯤꯅ, ꯁꯤꯈ ꯔꯦꯖꯤꯃꯦꯟꯠꯁꯤꯡ ꯑꯁꯦ, ꯁꯤꯈ ꯔꯦꯖꯤꯃꯦꯟꯠ ꯑꯃꯗꯤ ꯁꯦꯟꯇ꯭ꯔꯦꯜ ꯐꯣꯔꯁꯀꯤ ꯃꯊꯛꯇ ꯑꯩꯈꯣꯏ ꯄꯨꯝꯅꯃꯛꯅ ꯑꯦꯖꯤꯇꯦꯁꯟ ꯆꯪꯐꯝ ꯊꯣꯛꯏ, ꯃꯈꯣꯏꯕꯨ ꯂꯧꯊꯣꯛꯐꯝ ꯊꯣꯛꯏ ꯍꯥꯏꯕꯁꯦ ꯁꯔꯀꯥꯔ ꯑꯁꯤꯅ ꯂꯧꯊꯣꯔꯛꯇꯕ ꯇꯥꯔꯒꯁꯨ ꯃꯤꯌꯥꯝ ꯄ꯭ꯔꯖꯥꯅ ꯃꯈꯣꯏꯕꯨꯗꯤ ꯂꯧꯊꯣꯛꯇ꯭ꯔꯤ ꯐꯥꯎꯕ ꯑꯦꯖꯤꯇꯦꯁꯟ ꯑꯁꯦ ꯑꯀꯟꯕ ꯆꯪꯁꯤꯟꯅꯕꯁꯨ ꯁꯦꯝ ꯁꯥꯖꯔꯤ ꯍꯥꯏꯖꯕ꯫